ꯑꯩꯈꯣꯏ ꯉꯁꯤ ꯏꯟꯇꯔꯅꯦꯁꯅꯦꯜ ꯋꯨꯃꯦꯟꯁ ꯗꯦꯒ ꯃꯔꯤ ꯂꯩꯅꯅ ꯑꯦꯟ.ꯑꯦꯜ.ꯁꯤꯅ ꯄꯥꯡꯊꯣꯛꯆꯔꯤꯕ ꯁꯤꯀꯦꯟ ꯋꯥꯀꯥꯊꯣꯟꯗ ꯂꯥꯛꯄꯤꯔꯤꯕ ꯏꯆꯤꯜ ꯏꯅꯥꯎ ꯑꯍꯜ ꯂꯃꯟ, ꯏꯆꯦ ꯏꯆꯟꯁꯤꯡ, ꯑꯍꯥꯟꯕꯗ ꯄꯨꯝꯅꯃꯛꯅ ꯅꯤꯡꯖꯔꯤ ꯑꯃꯒꯤ ꯃꯥꯏꯀꯩꯗꯒꯤ꯫ ꯑꯩꯈꯣꯏ Empowering Women's and Youth ꯍꯥꯏꯅ ꯄꯥꯡꯊꯣꯛꯏꯕ ꯑꯩꯈꯣꯏꯒꯤ ꯊꯧꯔꯝ ꯑꯁꯤ ꯃꯇꯨꯡꯗ ꯑꯃꯨꯛ ꯍꯦꯟꯅ ꯄꯥꯛꯊꯣꯛ ꯆꯥꯎꯊꯣꯛꯅ ꯃꯥꯂꯦꯝꯒꯤ ꯊꯥꯛꯇ ꯄꯥꯡꯊꯣꯛꯄ ꯉꯝꯅꯕ ꯍꯣꯠꯅꯖꯒꯦ ꯍꯥꯏꯅ ꯑꯃꯒꯤ ꯃꯥꯏꯀꯩꯗꯒꯤ ꯑꯃꯨꯛ ꯍꯟꯅ ꯅꯤꯡꯁꯤꯡꯖꯔꯤ꯫ ꯋꯥꯡꯅ ꯃꯥꯂꯦꯝ ꯂꯩꯁꯦꯝ ꯂꯩꯔꯣꯏ ꯏꯁꯩ ꯑꯃ ꯍꯦꯟꯅ ꯀꯥꯎꯔꯁꯨ꯫ ꯅꯨꯡꯒꯤ ꯑꯋꯥꯏ ꯈꯣꯟꯖꯦꯜꯕꯨ ꯅꯤꯜꯂꯕꯗ ꯅꯤꯟꯗꯥꯁꯩ ꯇꯥꯝꯅ ꯍꯧꯔꯝ ꯂꯧꯈꯣꯡ ꯅꯤꯡꯊꯤꯕꯕꯨ ꯄꯜꯂꯕꯗ ꯄꯟꯗꯥꯁꯩ꯫ ꯑꯗꯨꯒꯨꯝꯕ ꯔꯤꯀ꯭ꯋꯥꯔꯃꯦꯟꯁꯤꯒ ꯃꯔꯤ ꯂꯩꯅꯅ, ꯑꯗꯒꯤ ꯑꯩꯈꯣꯏ ꯏꯁꯥ ꯏꯎ ꯐꯖꯕ ꯌꯥꯗꯦ ꯅꯨꯄꯤ ꯍꯥꯏꯕꯁꯦ꯫ ꯑꯗꯒꯤ ꯑꯩꯈꯣꯏ ꯏꯃꯨꯡ ꯃꯅꯨꯡ ꯄꯨꯔꯛꯄ ꯃꯇꯝꯗ ꯅꯨꯄꯤꯅ ꯁꯣꯠꯊꯕꯗ ꯏꯃꯨꯡꯁꯨ ꯁꯣꯠꯊꯗꯣꯏꯅꯤ, ꯅꯨꯄꯤꯅ ꯁꯣꯠꯊꯔꯕ ꯍꯥꯏꯁꯦ ꯂꯩꯕꯥꯛꯁꯨ ꯁꯣꯠꯊꯗꯣꯏꯅꯤ꯫ ꯑꯗꯨꯅ ꯑꯩꯈꯣꯏ ꯆꯥꯎꯈꯠꯄ ꯅꯨꯡꯉꯥꯏ ꯌꯥꯏꯐꯕ ꯂꯝꯗꯝ ꯑꯃ ꯑꯣꯏꯁꯤ, ꯆꯥꯎꯈꯠꯄ ꯏꯃꯨꯡ ꯑꯃ ꯑꯣꯏꯁꯤ ꯍꯥꯏꯔꯒꯗꯤ ꯅꯨꯄꯤ ꯃꯄꯥꯡꯒꯜ ꯀꯟꯗꯕ ꯌꯥꯗꯦ, ꯅꯨꯄꯤ ꯃꯁꯥ ꯐꯠꯇꯕ ꯌꯥꯗꯦ꯫ ꯑꯗꯨꯅ ꯑꯩꯈꯣꯏ ꯅꯨꯃꯤꯠ ꯈꯨꯗꯤꯡꯒꯤ ꯑꯦꯛꯁꯔꯁꯥꯏꯁ ꯇꯧꯒꯗꯕꯅꯤ ꯂꯦꯞꯇꯅ꯫ ꯅꯨꯄꯤ ꯑꯌꯥꯝꯕ ꯏꯃꯨꯡꯒꯤ ꯊꯕꯛꯁꯦ ꯆꯤꯜꯂꯦ ꯆꯤꯜꯂꯦ ꯍꯥꯏꯗꯅ ꯑꯃꯠꯇ ꯀꯩꯅꯣ ꯊꯣꯛꯂꯛꯄ ꯉꯝꯅꯗꯦ, ꯑꯌꯥꯝꯕ ꯉꯝꯅꯗꯦ꯫ ꯑꯗꯣ ꯑꯩꯈꯣꯏꯅ ꯊꯣꯛꯂꯛꯏꯁꯤꯁꯨ ꯍꯦꯛꯇ ꯃꯩꯊꯛꯇ ꯅꯦꯜꯂꯒ ꯊꯣꯛꯂꯛꯏꯁꯤ, ꯊꯕꯛꯁꯦ ꯇꯧꯔꯝꯃꯒ ꯂꯣꯏꯔꯝꯃꯒ ꯊꯣꯛꯇ ꯌꯥꯗꯦꯅ꯫ ꯑꯗꯨꯅ ꯑꯌꯥꯝꯕ ꯑꯗꯨꯃꯥꯏꯅ ꯇꯧꯗꯅ ꯉꯝꯅꯕ ꯍꯣꯠꯅꯔꯒ ꯊꯣꯛꯄꯤꯔꯛꯑꯣ, ꯏꯁꯥ ꯐꯍꯟꯁꯤ꯫ ꯁꯤꯕ ꯍꯥꯏꯗꯨꯗꯤ ꯅꯣꯡꯃ ꯁꯣꯏꯗꯅ ꯁꯤꯒꯅꯤ꯫ ꯑꯍꯜ ꯑꯣꯏꯔꯛꯑꯗꯤ ꯈꯣꯡ ꯈꯨꯠ ꯁꯔꯨ ꯑꯗꯨꯝ ꯅꯥꯔꯛꯀꯅꯤ ꯑꯩꯈꯣꯏꯁꯨ꯫ ꯑꯗꯨꯕꯨ ꯁꯥꯡꯅ ꯅꯥꯗꯅ ꯅꯨꯡꯉꯥꯏ ꯌꯥꯏꯐꯅ ꯍꯤꯡꯃꯤꯟꯅꯁꯤ ꯍꯥꯏꯕꯁꯤ꯫ ꯑꯍꯧꯕ ꯈꯨꯕꯥꯛ ꯑꯝꯇ ꯈꯨꯠꯃꯤꯟꯅꯁꯦ ꯃꯌꯥꯝ ꯋꯥꯅ ꯂꯥꯛꯃꯤꯟꯅꯕꯒꯤ ꯄꯣꯊꯥꯕ ꯑꯣꯏꯅ꯫ ꯑꯩꯒꯤ ꯃꯤꯡ ꯃꯣꯏꯔꯥꯡꯊꯦꯝ ꯕꯤꯅꯥ, ꯈꯥꯒꯦꯝꯄꯜꯂꯤ ꯍꯨꯏꯗ꯭ꯔꯣꯝ ꯂꯩꯀꯥꯏꯗꯒꯤꯅꯤ꯫ ꯑꯗꯨꯒ ꯉꯁꯤꯒꯤ ꯄ꯭ꯔꯣꯒ꯭ꯔꯥꯝ ꯑꯁꯤꯗ ꯑꯩꯅ ꯋꯥꯍꯩ ꯑꯃꯅꯤꯗꯪ ꯊꯝꯖꯅꯤꯡꯕꯗꯤ, ꯃꯌꯥꯝꯅ ꯁꯔꯨꯛ ꯌꯥꯕꯤꯔꯤꯕ itself is a motivation꯫ ꯁꯤ ꯑꯩꯈꯣꯏ ꯀꯩꯒꯤꯅꯣ ꯍꯥꯏꯔꯛꯄ ꯃꯇꯝꯗ, ꯑꯩꯈꯣꯏꯒꯤ ꯅꯨꯄꯤꯁꯤꯡ ꯉꯁꯤꯗꯤ ꯏꯟꯇꯔꯅꯦꯁꯅꯦꯜ ꯋꯤꯃꯦꯟꯁ ꯗꯦ ꯑꯣꯏꯕꯅꯤꯅ, ꯑꯩꯈꯣꯏꯒꯤ ꯌꯨꯝꯗꯒꯤ ꯀꯌꯥ ꯃꯄꯥꯟ ꯊꯣꯛꯆꯗꯕ ꯀꯌꯥ ꯑꯃꯁꯨ ꯌꯥꯎꯔꯤꯅꯦ꯫ ꯃꯌꯥꯝ ꯌꯥꯕꯤꯔꯤꯕ꯭ꯔꯥ? ꯁꯨꯝꯕ ꯃꯌꯥꯝ ꯑꯗꯨꯃꯥꯏꯅ ꯑꯩꯈꯣꯏꯒꯤ ꯃꯄꯥꯟ ꯊꯣꯛꯇ ꯃꯌꯥꯝ, ꯁꯣꯁꯤꯌꯦꯜꯂꯤ ꯑꯩꯈꯣꯏꯒꯤ ꯑꯦꯛꯁꯄꯣꯖ ꯑꯣꯏꯗꯕ ꯃꯌꯥꯝꯁꯤꯒꯤ ꯃꯔꯛꯇ ꯇꯤꯜꯂꯒ ꯋꯥꯔꯤ ꯃꯌꯥꯝ, ꯑꯗꯒꯤ ꯃꯣꯏꯁꯨ ꯑꯦꯟꯀꯔꯦꯖ ꯇꯧꯕ ꯑꯣꯏꯅ ꯑꯩꯈꯣꯏ ꯉꯁꯤ ꯃꯐꯝ ꯑꯁꯤꯗ ꯇꯤꯜꯂꯤꯕꯅꯤ ꯍꯥꯏꯅ ꯄꯨꯛꯅꯤꯡ ꯊꯧꯒꯠꯆꯒꯦ꯫ ꯃꯃꯥꯡꯒꯤ ꯆꯍꯤꯗ ꯁꯤꯟꯕ ꯄ꯭ꯔꯣꯒ꯭ꯔꯥꯝ, ꯃꯃꯥꯡꯒꯤ ꯃꯥꯔꯆꯀꯤ ꯇꯥꯡ 8 ꯁꯦꯝ ꯗꯦ ꯑꯁꯤꯗ ꯀꯪꯂꯥ ꯇꯨ ꯁꯦꯟꯗ꯭ꯔꯥ ꯆꯠꯂꯦ꯫ ꯑꯩ ꯃꯥꯏꯕꯝ ꯂꯣꯛꯄ ꯆꯤꯡ ꯐꯥꯎꯗꯤ ꯌꯧꯍꯧꯋꯦ, ꯑꯥꯞꯄꯨꯗꯤ ꯌꯧꯍꯧꯗ꯭ꯔꯦ꯫ ꯑꯗꯨꯒꯤ ꯐꯥꯔꯁ ꯏꯗꯤꯁꯟꯗꯨꯗꯗꯤ꯫ ꯉꯁꯤꯒꯤꯁꯤꯗꯤ ꯑꯩ ꯄꯨꯔꯥ, ꯑꯩ ꯅꯣꯠ ꯑꯝꯇ ꯇꯧꯗꯦꯀꯣ꯫ ꯀꯪꯂꯥꯗꯒꯤ ꯁꯤꯐꯥꯎ ꯗꯥꯏꯔꯦꯛ ꯈꯣꯡꯅ ꯂꯥꯛꯄꯅꯤ, ꯒꯥꯔꯤ ꯑꯝꯇ ꯇꯣꯡꯍꯧ ꯈꯣꯠꯍꯧꯕ ꯑꯝꯇ ꯇꯧꯗꯦ꯫ ꯑꯁꯤ ꯅꯨꯡꯉꯥꯏꯖꯕ, ꯑꯩꯁꯨ ꯆꯥꯎꯊꯣꯛꯆꯕ ꯄꯣꯛꯑꯦ, ꯑꯩ ꯅꯣꯠ ꯇꯧꯗꯅ ꯄꯔꯤꯈꯥ ꯄꯥꯁ ꯇꯧꯕꯁꯦ꯫ ꯑꯗꯨꯒꯤ ꯑꯃꯅ, ꯉꯁꯤꯁꯦ ꯃꯥꯔꯆꯀꯤ ꯇꯥꯡ 8ꯁꯦ ꯏꯟꯇꯔꯅꯦꯁꯅꯦꯜ ꯋꯨꯃꯦꯟꯁ ꯗꯦ ꯇꯥꯕ, ꯔꯥꯏꯠ, ꯖꯁꯇꯤꯁ ꯑꯦꯟ ꯑꯦꯛꯁꯟ ꯍꯥꯏꯅ ꯊꯤꯝꯗ ꯇꯧꯕꯅꯤ꯫ ꯒꯤꯞ ꯑꯦꯟ ꯒꯦꯟ ꯍꯥꯏꯕ, ꯃꯤꯉꯣꯟꯗ ꯄꯤꯊꯣꯛꯑꯒ ꯑꯩꯈꯣꯏꯒꯤ ꯇꯣꯡꯖꯕ ꯂꯧꯍꯧꯁꯦ ꯍꯥꯏꯕ ꯊꯤꯝꯗ ꯇꯧꯕꯅꯦ꯫ ꯑꯗꯨꯅ ꯌꯥꯔꯤꯈꯩ ꯃꯤꯉꯣꯟꯗ ꯄꯤꯊꯣꯛꯁꯤ, ꯑꯗꯨꯒ ꯑꯩꯈꯣꯏꯗꯁꯨ ꯇꯣꯡꯖꯕ ꯑꯣꯏꯍꯧꯁꯤ꯫ ꯑꯁꯤꯒꯤ ꯊꯤꯝꯁꯦ ꯑꯗꯨꯝ ꯏꯝꯄ꯭ꯂꯤꯃꯦꯟ ꯇꯧꯃꯤꯟꯅꯁꯤ꯫ ꯏꯟꯇꯔꯅꯦꯁꯅꯦꯜ ꯋꯨꯃꯦꯟꯁ ꯗꯦ ꯀꯥꯏꯅ, ꯋꯨꯃꯦꯟꯁ ꯗꯦ ꯀꯥꯏꯅ ꯄꯨꯊꯣꯔꯛꯏꯁꯦ, ꯇꯁꯦꯡꯅ ꯅꯨꯄꯤꯁꯦ ꯍꯥꯟꯅ ꯌꯥꯝꯅ ꯅꯝꯊꯅ ꯂꯩꯔꯝꯃꯤ ꯍꯥꯏꯕꯒꯤ ꯃꯃꯤꯗꯨꯗꯤ ꯑꯗꯨꯝ ꯂꯩꯔꯕꯅꯦ꯫ ꯁꯤꯅ ꯑꯃꯨꯛ ꯃꯥꯡꯊꯔꯛꯄꯁꯤꯅ ꯆꯥꯎꯈꯠꯂꯛꯄ ꯃꯇꯨꯡ ꯏꯟꯅ ꯃꯤꯑꯣꯏꯕꯒꯤ ꯀꯣꯛꯁꯤꯗ ꯅꯨꯄꯤꯁꯨ ꯅꯨꯄꯥꯁꯨ ꯊꯥꯛ ꯃꯥꯟꯅꯗ꯭ꯔꯗꯤ ꯆꯥꯎꯈꯠꯄ ꯌꯥꯔꯣꯏ ꯍꯥꯏꯕꯒꯤ ꯋꯥꯈꯜꯂꯣꯟꯁꯦ ꯂꯥꯛꯄꯗꯒꯤꯅꯦꯕ ꯍꯧꯖꯤꯛ ꯅꯨꯄꯤꯁꯤꯡꯁꯤꯕꯨ ꯄꯨꯈꯠꯅꯕ ꯌꯥꯝ ꯀꯟꯅ ꯍꯣꯠꯅꯔꯛꯏꯁꯦ꯫ ꯁꯤꯁꯨ ꯑꯗꯨꯝ ꯅꯨꯡꯉꯥꯏ꯫ ꯑꯗꯨꯕꯨ ꯁꯤ ꯌꯧꯅ ꯅꯨꯄꯤꯕꯨ ꯆꯥꯎꯈꯠꯅꯕ ꯍꯣꯠꯅꯔꯛꯑꯦ, ꯅꯨꯄꯤꯒ ꯅꯨꯄꯥꯒ ꯍꯥꯏꯐꯦꯠ ꯂꯦꯚꯦꯜ ꯃꯥꯟꯅꯅ ꯆꯠꯀꯗꯕꯅꯤ ꯍꯥꯏꯕ ꯂꯩꯔꯒꯁꯨ, ꯍꯥꯟꯅ ꯆꯠꯅꯕꯤꯅ ꯄꯦꯇ꯭ꯔꯤꯑꯥꯔꯀꯦꯜ ꯁꯣꯁꯥꯏꯇꯤ, ꯅꯨꯄꯥꯅ ꯗꯣꯃꯤꯅꯦꯠ ꯇꯧꯕ ꯑꯗꯨꯒꯨꯝꯕ ꯁꯣꯁꯥꯏꯇꯤ ꯑꯃꯅ ꯑꯗꯨꯝ ꯊꯣꯛꯂꯛꯄꯅꯤꯅ, ꯃꯗꯨꯒꯤ ꯃꯔꯥꯜꯁꯤ ꯌꯥꯝ ꯊꯥꯅ ꯂꯩꯈꯤꯕꯅꯤꯅ ꯍꯦꯛ ꯍꯣꯡꯗꯣꯛꯄ ꯉꯝꯗꯕ, ꯇꯧꯔꯨꯔꯁꯨ ꯍꯦꯛ ꯆꯠꯅꯕꯤꯅ ꯀꯔꯤ ꯍꯥꯏꯈꯤꯅꯤ ꯀꯤꯕ, ꯑꯗꯒꯤ ꯁꯨꯝ ꯁꯤꯒꯨꯝꯕ ꯃꯌꯥꯝꯁꯤꯅ ꯌꯥꯝꯅ ꯅꯨꯡꯉꯥꯏꯅ ꯂꯦꯚꯦꯜꯁꯤ ꯃꯥꯟꯅꯅ ꯆꯠꯃꯤꯟꯅꯕꯗꯤ ꯍꯧꯖꯤꯛ ꯐꯥꯎꯕ ꯉꯝꯗ꯭ꯔꯤ꯫ ꯅꯨꯄꯥꯅꯁꯨ ꯃꯗꯨ ꯍꯦꯛꯇ ꯑꯩꯈꯣꯏꯅ ꯍꯥꯏꯔꯤꯕ ꯆꯞ ꯃꯥꯟꯅꯅ ꯑꯩꯈꯣꯏꯅ ꯊꯕꯛ ꯑꯃ ꯆꯠꯊꯣꯛꯈꯤꯕ ꯃꯇꯝꯗ, "ꯑꯩ ꯁꯤꯗꯤ ꯅꯨꯄꯤꯒꯤ ꯊꯕꯛꯅꯦꯅ" ꯑꯗꯨꯝ ꯈꯥꯛꯑꯝꯕꯁꯦ ꯍꯧꯖꯤꯛ ꯑꯗꯨꯝ ꯆꯠꯅꯔꯤꯕ꯫ ꯁꯤꯗꯤ ꯅꯨꯄꯤꯒꯤ ꯊꯕꯛꯅꯤ, ꯀꯣꯟ ꯐꯦꯡꯕ, ꯋꯥꯏ ꯇꯩꯕ, ꯋꯥꯏ ꯁꯤꯠꯄ, ꯀꯣ, ꯐꯤ ꯁꯨꯕ, ꯁꯤꯒꯨꯝꯕꯁꯦ ꯑꯩꯈꯣꯏꯅ ꯄꯣꯊꯥꯗꯅ ꯂꯩꯒꯦ ꯍꯥꯏꯕ ꯅꯠꯇꯕ, ꯑꯩꯈꯣꯏꯁꯨ ꯏꯊꯧ ꯑꯃꯒꯤ ꯆꯠꯈꯤꯕ, ꯑꯗꯨ ꯍꯜꯂꯛꯄ ꯃꯇꯝꯗ ꯅꯨꯄꯤ, "ꯁꯤꯗꯤ ꯅꯨꯄꯤꯒꯤꯅꯤꯅ ꯑꯩꯈꯣꯏꯅ ꯇꯧꯕ ꯌꯥꯄꯣꯠꯇꯦ" ꯍꯥꯏꯕꯁꯦ ꯍꯧꯖꯤꯛꯁꯨ ꯑꯗꯨꯝ ꯂꯩꯔꯤ꯫ ꯑꯗꯨꯝ ꯁꯤ ꯇꯞꯅ ꯇꯞꯅ ꯑꯗꯨꯝ ꯂꯥꯛꯀꯅꯤ ꯃꯥꯟꯅꯕꯁꯤ꯫ ꯍꯧꯖꯤꯛ ꯃꯅꯤꯄꯨꯔꯒꯤ ꯂꯩꯕꯤꯔꯤꯕ ꯅꯨꯄꯤꯁꯤꯡꯒꯤ ꯐꯤꯕꯝꯁꯦ ꯀꯔꯤ ꯐꯤꯕꯝꯗ ꯂꯩꯒꯦ ꯍꯥꯏꯕꯗ, ꯑꯁꯨꯛꯀꯤ ꯃꯇꯤꯛ ꯌꯥꯝꯅ ꯍꯟꯊꯕ ꯃꯤꯠꯌꯦꯡ ꯑꯃꯗ ꯌꯦꯡꯕꯤꯔꯤ꯫ ꯑꯃꯗꯤ ꯑꯩꯈꯣꯏꯒꯤ ꯅꯣꯔꯠ ꯏꯁꯀꯤ ꯅꯨꯄꯤꯁꯤꯡꯗ ꯑꯩꯈꯣꯏ ꯇꯣꯉꯥꯟ ꯇꯣꯉꯥꯟꯕ ꯃꯦꯟꯂꯦꯟꯗ ꯂꯩꯕꯤꯔꯤꯕ ꯑꯗꯨꯒꯨꯝꯂꯕ ꯀꯥꯡꯂꯨꯞ ꯐꯨꯔꯨꯞ ꯅꯥꯏꯕ ꯃꯤꯑꯣꯏ ꯀꯌꯥꯅ ꯑꯣꯠꯄꯤꯕ ꯅꯩꯕꯤꯕ ꯑꯩꯈꯣꯏ ꯇꯣꯉꯥꯟ ꯇꯣꯉꯥꯟꯕ ꯇꯤꯚꯤ ꯆꯦꯅꯦꯜꯁꯤꯡꯗ ꯑꯩꯈꯣꯏꯅ ꯂꯦꯞꯇꯅ ꯎꯔꯤ꯫ ꯍꯟꯗꯛꯇꯁꯨ ꯑꯔꯨꯅꯥꯆꯜ ꯄ꯭ꯔꯗꯦꯁꯀꯤ ꯅꯨꯄꯤ ꯀꯌꯥꯗ ꯑꯗꯨꯝꯕ ꯑꯣꯠ ꯅꯩꯕꯒꯤ ꯑꯗꯨꯝꯕ ꯚꯥꯏꯔꯦꯜ ꯑꯣꯏꯔꯤ꯫ ꯃꯔꯝ ꯑꯗꯨꯅ ꯑꯩꯈꯣꯏ ꯃꯅꯤꯄꯨꯔꯒꯤ ꯑꯗꯨꯒꯨꯝꯂꯕ ꯇꯣꯉꯥꯟ ꯇꯣꯉꯥꯟꯕ ꯏꯁꯨ ꯀꯌꯥꯗ ꯑꯩꯈꯣꯏ ꯍꯟꯗꯛꯅ ꯌꯦꯡꯕ ꯃꯇꯝꯗ ꯑꯗꯨꯒꯨꯝꯂꯕ 1904, 1939ꯒꯤ ꯑꯗꯨꯒꯨꯝꯂꯕ ꯑꯩꯈꯣꯏꯒꯤ ꯅꯨꯄꯤ ꯂꯥꯟꯗ ꯑꯩꯈꯣꯏꯒꯤ ꯏꯃꯥ ꯏꯕꯦꯜꯁꯤꯡꯅ ꯂꯧꯈꯤꯕ ꯊꯧꯗꯥꯡ ꯑꯃꯗꯤ ꯅꯨꯄꯥ ꯑꯣꯏꯕꯁꯤꯡꯕꯨ ꯕ꯭ꯔꯤꯇꯤꯁꯀꯤ ꯃꯥꯌꯣꯛꯇꯒꯤ ꯀꯟꯅꯅꯕ ꯍꯣꯠꯅꯔꯛꯄꯗ ꯏꯃꯥ ꯏꯕꯦꯜꯁꯤꯡꯅ ꯂꯧꯈꯤꯕ ꯊꯧꯗꯥꯡ ꯑꯗꯨ ꯑꯩꯈꯣꯏꯅ ꯏꯇꯤꯍꯥꯁꯇ ꯅꯤꯡꯁꯤꯡꯕꯗꯗꯤ ꯑꯣꯏꯔꯒ, ꯑꯗꯨꯒ ꯃꯈꯣꯏꯕꯨ ꯍꯦꯟꯅ ꯁꯛꯇꯤ ꯄꯤꯅꯅꯕꯒꯤꯗꯃꯛꯇ ꯑꯩꯈꯣꯏꯒꯤ ꯏꯟꯗꯤꯌꯥ ꯂꯩꯉꯥꯛꯅꯁꯨ 33% ꯑꯗꯨꯒꯨꯝꯂꯕ ꯋꯨꯃꯦꯟ ꯏꯝꯄꯥꯋꯔ ꯄꯤꯅꯤ ꯍꯥꯏꯕ ꯑꯩꯈꯣꯏ ꯃꯅꯤꯄꯨꯔꯗ ꯂꯩꯕꯤꯔꯤꯕ ꯑꯩꯈꯣꯏ ꯃꯔꯨ ꯑꯣꯏꯅ ꯅꯨꯄꯥ ꯑꯣꯏꯕ ꯑꯩꯈꯣꯏ ꯈꯨꯗꯤꯡꯃꯛꯅ ꯃꯅꯤꯄꯨꯔꯗ ꯂꯩꯕꯤꯔꯤꯕ ꯑꯗꯨꯒꯨꯝꯂꯕ ꯅꯨꯄꯤ, ꯃꯔꯨ ꯑꯣꯏꯅ ꯅꯨꯄꯤ ꯃꯆꯥꯁꯤꯡ ꯑꯁꯦ ꯑꯩꯈꯣꯏꯅ ꯏꯃꯥꯅꯤ, ꯏꯆꯟꯅꯤ, ꯏꯆꯥꯅꯤ ꯈꯜꯂꯒ ꯑꯗꯨꯒꯨꯝꯂꯕ ꯌꯥꯝꯅ ꯅꯨꯡꯁꯤ ꯆꯥꯟꯅꯅ ꯃꯈꯣꯏꯗ ꯌꯦꯡꯕꯤꯕ, ꯑꯗꯨꯒ ꯁꯥꯟꯅꯕꯒꯤ ꯂꯝꯗꯗꯤ ꯌꯥꯝꯅ ꯄꯥꯝꯖꯕꯅꯤꯅꯀꯣ, ꯁꯨꯝ ꯃꯌꯥꯝꯁꯦ ꯌꯥꯎꯁꯦ ꯈꯣꯠꯁꯦꯅ ꯍꯥꯏꯕꯅꯦ꯫ ꯑꯗꯣ ꯏꯟꯇꯔꯅꯦꯁꯅꯦꯜ ꯋꯨꯃꯦꯟ ꯗꯦꯒ ꯃꯔꯤ ꯂꯩꯅꯅ ꯄꯥꯡꯊꯣꯛꯄꯅꯤꯅ ꯋꯥꯀꯥꯊꯣꯟꯁꯤꯁꯨ, ꯁꯤꯁꯨ ꯑꯦꯁ ꯑꯦ ꯋꯨꯃꯦꯟ ꯑꯩꯁꯨ ꯌꯥꯎꯐꯝ ꯊꯣꯛꯑꯦꯗꯅ ꯋꯥꯀꯥꯊꯣꯟꯁꯦ ꯑꯩꯁꯦ ꯊꯋꯥꯏ ꯌꯥꯎꯅ ꯌꯥꯎꯖꯕꯅꯦ꯫ ꯀꯔꯤꯒꯤꯅꯣ, ꯑꯍꯥꯟꯕꯗ ꯀꯔꯤꯒꯤꯅꯣ ꯑꯩꯈꯣꯏꯅ ꯋꯨꯃꯦꯟꯁ ꯗꯦ, ꯃꯌꯥꯝꯅ ꯍꯦꯟꯅ ꯈꯪꯕꯤꯔꯝꯒꯅꯤꯗ꯫ ꯏꯟꯇꯔꯅꯦꯁꯅꯦꯜ ꯋꯨꯃꯦꯟꯁ ꯗꯦ ꯋꯥꯍꯟꯊꯣꯛ ꯃꯌꯥꯝꯅꯁꯨ ꯍꯦꯟꯅ ꯈꯪꯕꯤꯔꯝꯒꯅꯤ꯫ ꯀꯩꯅꯣ, ꯑꯩꯈꯣꯏꯁꯦ ꯔꯥꯏꯠ ꯑꯃ ꯏꯃꯥꯡ ꯃꯥꯡꯕꯗꯧ ꯇꯧꯏ꯫ ꯀꯔꯝꯕ ꯔꯥꯏꯠꯅꯣ? ꯖꯁꯇꯤꯁ꯫ ꯑꯩꯈꯣꯏꯅ ꯃꯥꯡꯉꯤꯁꯦ ꯗꯤꯒꯅꯤꯇꯤ ꯑꯣꯐ the women, ꯑꯗꯒꯤ ꯂꯣꯌꯦꯜꯇꯤ, ꯑꯣꯅꯔ, ꯑꯗꯨ ꯁꯤꯒꯅꯤꯐꯥꯏ ꯋꯨꯃꯦꯟ꯫ ꯏꯃꯥꯡꯗ ꯃꯥꯡꯉꯕ ꯑꯩꯈꯣꯏꯒꯤ ꯅꯣꯔꯠ ꯏꯁꯇꯔꯟ ꯍꯥꯏꯇꯥꯔꯦ, ꯃꯔꯨꯑꯣꯏꯅ ꯅꯣꯔꯠ ꯏꯁꯇꯔꯟꯒꯤ ꯂꯩꯔꯤꯕ ꯂꯦꯗꯤꯁꯁꯤꯡꯁꯦ, ꯅꯨꯄꯤꯁꯤꯡ, ꯋꯨꯃꯦꯟꯁꯤꯡꯁꯦ, ꯒꯔꯜꯁꯤꯡ ꯁꯦꯞ ꯇꯧꯗꯕ ꯃꯌꯥꯝꯁꯦ꯫ ꯑꯗꯨꯅ ꯏꯟꯇꯔꯅꯦꯁꯅꯦꯜ ꯋꯨꯃꯦꯟꯁꯦ ꯑꯩꯈꯣꯏ ꯅꯣꯔꯠ ꯏꯁꯀꯤꯗ ꯅꯠꯇꯅ, ꯑꯗꯩꯗꯤ ꯀꯩꯗꯧꯔꯦ, to call to discover the right of the women ꯍꯥꯏꯗꯅ ꯃꯨꯚꯃꯦꯟ ꯑꯃ ꯂꯥꯛꯄꯗꯒꯤꯀꯣ, ꯃꯨꯚꯃꯦꯟ ꯑꯃ ꯂꯥꯛꯄꯗꯒꯤ ꯏꯟꯇꯔꯅꯦꯁꯅꯦꯜ ꯋꯨꯃꯦꯟ ꯗꯦꯁꯦ ꯄꯥꯡꯊꯣꯛꯁꯤ꯫ ꯑꯗꯩ to discover the change, the leading change ꯍꯥꯏꯅ ꯑꯗꯨꯃꯥꯏꯅ ꯂꯥꯛꯈꯤꯕꯗꯒꯤ ꯑꯩꯈꯣꯏ ꯉꯁꯤꯗꯤ ꯀꯩꯗꯧꯔꯦ, ꯑꯩꯈꯣꯏ ꯁ꯭ꯂꯣꯒꯥꯟ ꯂꯥꯛꯑꯦ꯫ ꯑꯗꯨꯃꯥꯏꯅ ꯖꯁꯇꯤꯁ ꯐꯪꯅꯕ, ꯏꯀꯣꯅꯣꯃꯤꯀꯦꯂꯤ, ꯁꯣꯁꯤꯌꯦꯂꯤ, ꯀꯜꯆꯔꯦꯂꯤ, ꯑꯩꯈꯣꯏ ꯈꯤꯇꯪ ꯇꯨ ꯄ꯭ꯔꯃꯣꯠ, ꯁꯤ ꯃꯌꯥꯝꯁꯤ ꯄ꯭ꯔꯃꯣꯠ ꯇꯧꯅꯕ ꯍꯥꯏꯅ ꯑꯩꯈꯣꯏꯅ ꯇꯧꯕꯁꯤꯗꯤ, ꯑꯩꯈꯣꯏꯅ ꯅꯨꯄꯥꯒꯤ ꯋꯥꯗ ꯅꯠꯇꯅ, ꯅꯨꯄꯤꯒꯤ ꯋꯥꯗ ꯅꯠꯇꯅ ꯑꯩꯈꯣꯏꯅ ꯁꯤꯗ ꯄꯨꯟꯅ ꯍꯦꯛꯇ ꯂꯥꯛꯃꯤꯟꯅꯗꯅ ꯇꯧꯔꯤꯁꯦ꯫ ꯃꯁꯤ ꯑꯩꯈꯣꯏꯕꯨ ꯁꯞꯄꯣꯔꯠ ꯇꯧꯕꯤꯕꯅꯤ, ꯅꯨꯄꯥꯁꯤꯡꯁꯨ ꯅꯨꯄꯤꯕꯨ ꯁꯞꯄꯣꯔꯠ ꯇꯧꯕꯤꯕꯅꯦꯅ ꯈꯜꯂꯒ ꯑꯗꯨꯃꯥꯏꯅ ꯑꯩꯁꯨ ꯁꯔꯨꯛ ꯌꯥꯖꯕꯅꯦꯕ꯫ ꯃꯌꯥꯝꯁꯨ ꯑꯩꯅ ꯍꯥꯏꯖꯔꯨꯕ ꯈꯔꯗꯁꯨ ꯑꯗꯨꯝ ꯌꯥꯕꯤꯕ ꯏꯅꯥꯎꯁꯤꯡ ꯌꯥꯝ ꯌꯥꯎꯋꯦ, ꯌꯥꯝ ꯅꯨꯡꯉꯥꯏꯖꯩ꯫ ꯃꯊꯪ ꯉꯁꯤꯒꯤ ꯅꯨꯄꯤ ꯁꯃꯥꯖꯁꯤꯗꯩꯗ, ꯑꯩꯈꯣꯏꯒꯤ ꯁꯣꯁꯥꯏꯇꯤꯁꯤꯗꯩꯗ ꯉꯁꯤ ꯍꯣꯡꯉꯛꯏꯕ, ꯉꯁꯤꯒꯤ ꯂꯥꯛꯏꯕ ꯀꯜꯆꯔ ꯀꯩꯅꯣꯝꯃꯁꯦ ꯃꯁꯤ ꯇꯥꯏꯑꯣꯟꯅꯈ꯭ꯔꯦ꯫ ꯑꯗꯨꯅ ꯑꯣꯜ ꯃꯅꯤꯄꯨꯔ ꯋꯥꯀꯤꯡ ꯑꯦꯁꯣꯁꯤꯌꯦꯁꯟꯅ ꯏꯟꯇꯔꯅꯦꯁꯅꯦꯜ ꯋꯨꯃꯦꯟ ꯗꯦ ꯄꯥꯡꯊꯣꯛꯄꯁꯤꯗꯩꯗ ꯅꯨꯄꯤꯁꯤꯡꯁꯤꯗꯩꯗ ꯑꯩꯈꯣꯏꯅ ꯀꯔꯤꯒꯨꯝꯕ ꯈꯔ ꯑꯦꯛꯇꯤꯚꯤꯇꯤ ꯄꯔꯐꯣꯔꯃꯦꯟꯁ ꯑꯃ ꯎꯠꯄ ꯉꯝꯅꯕ, ꯑꯦꯁ ꯂꯣꯡ ꯑꯦꯁ ꯐ꯭ꯌꯨꯆꯔꯒꯤ ꯏꯆꯥꯒꯤ ꯖꯦꯅꯦꯔꯦꯁꯟꯒꯤ ꯑꯩꯈꯣꯏ ꯈꯤꯇꯪ ꯂꯩꯕꯥꯛꯁꯤꯒꯤ ꯈꯜꯂꯒ ꯀꯔꯤꯒꯨꯝꯕ ꯈꯔ ꯇꯧꯔꯒ ꯑꯩꯈꯣꯏ ꯂꯦꯡꯕꯤꯔꯛꯏꯕ, ꯂꯥꯛꯄꯤꯔꯤꯕ ꯈ꯭ꯋꯥꯏ ꯈꯨꯗꯤꯡꯃꯛꯁꯤ ꯃꯦꯝꯕꯔ ꯑꯃꯅꯤ ꯍꯥꯏꯅ ꯂꯧꯔꯒ ꯑꯩꯈꯣꯏꯁꯤ ꯑꯣꯜ ꯃꯅꯤꯄꯨꯔ ꯋꯥꯀꯤꯡ ꯑꯦꯁꯣꯁꯤꯌꯦꯁꯟꯒꯤ ꯃꯦꯝꯕꯔ ꯑꯣꯏꯕꯗ ꯀꯔꯤ ꯀꯥꯏꯒꯦ? ꯑꯩ ꯏꯁꯥꯁꯨ ꯑꯗꯨꯝ ꯑꯣꯏꯗ꯭ꯔꯤꯀꯣ, ꯁꯦꯝꯁꯤ ꯍꯥꯏꯕ꯫ ꯇꯨꯡꯒꯤ ꯖꯦꯅꯦꯔꯦꯁꯟꯒꯤ ꯑꯣꯏꯅ ꯃꯦꯝꯕꯔ, ꯑꯗꯨꯗꯒꯤ ꯃꯁꯥꯒꯤ ꯑꯦꯁꯣꯁꯤꯌꯦꯁꯟꯒꯤ ꯑꯦꯛꯖꯤꯀ꯭ꯌꯨꯇꯤꯚ ꯃꯦꯝꯕꯔ ꯑꯃ ꯑꯗꯨꯝ ꯂꯩꯖꯔꯅꯤ꯫ ꯃꯌꯥꯝ ꯌꯥꯅꯤꯡꯕ꯭ꯔꯣ? ꯂꯥꯛꯏꯁꯦ ꯑꯩꯈꯣꯏ ꯀꯩꯅꯣ, ꯔꯦꯖꯤꯁꯇꯥꯔ ꯑꯣꯏꯕ, ꯑꯦꯐꯤꯂꯦꯠ ꯇꯧꯔꯒ ꯃꯅꯤꯄꯨꯔꯗ ꯁꯛꯅꯥꯏꯕ ꯑꯃꯗꯤ ꯑꯣꯏꯍꯟꯁꯦꯕ, ꯇꯨꯡꯒꯤ ꯐ꯭ꯌꯨꯆꯔꯒꯤ ꯖꯦꯅꯦꯔꯦꯁꯟꯒꯤ ꯈꯜꯂꯒ꯫ ꯌꯥꯅꯤꯡꯕ꯭ꯔꯣ ꯃꯌꯥꯝ? ꯑꯩ ꯃꯣꯠꯅꯤꯀꯣ꯫ ꯑꯩꯅ ꯄꯪꯍꯥꯏ ꯍꯥꯏꯔꯁꯨ ꯌꯥꯄꯣꯟꯇꯦ꯫ ꯑꯩꯉꯣꯟꯗꯒꯤ ꯑꯍꯩ ꯑꯈꯪ ꯀꯌꯥ ꯑꯃ ꯂꯩ꯫ ꯑꯗꯨꯕꯨ ꯃꯔꯤ, ꯃꯉꯥ, ꯇꯔꯦꯠ, 10 ꯊꯣꯛꯅ ꯈꯔ ꯈꯟꯅꯔꯒꯀꯣ꯫ ꯑꯦꯅꯤꯋꯦ, ꯁꯤꯃꯗꯤ ꯇꯧꯁꯦ꯫ ꯑꯩꯈꯣꯏ ꯉꯁꯤ ꯂꯥꯛꯏꯁꯦ, ꯁꯤꯗ ꯆꯠꯂꯤꯕ ꯃꯌꯥꯝꯁꯦ ꯅꯨꯡꯇꯤꯒꯤ ꯈꯨꯃꯟꯗ ꯋꯥꯀꯤꯡ ꯆꯠꯄ ꯃꯌꯥꯝ, ꯑꯗꯒꯤ ꯑꯃ ꯑꯃ ꯇꯧꯕ ꯃꯌꯥꯝ ꯉꯥꯛꯇꯅꯦꯕ꯫ ꯑꯗꯣ ꯌꯨꯝꯗ ꯁꯨꯝ ꯂꯩꯔꯒ ꯑꯩꯗꯤ ꯍꯛꯆꯥꯡ ꯉꯝꯗ꯭ꯔꯦ, ꯑꯩ ꯑꯗꯨ ꯇꯧꯗ꯭ꯔꯦ ꯍꯥꯏꯅ ꯊꯣꯛꯂꯛꯇ꯭ꯔꯒꯗꯤꯀꯣ, ꯑꯃꯨꯛ ꯍꯦꯟꯅ ꯍꯛꯆꯥꯡꯗꯁꯨ ꯑꯋꯥꯕ ꯄꯤꯁꯜꯂꯦꯕ꯫ ꯑꯩꯒꯤ ꯈꯨꯎꯁꯦ ꯑꯣꯄꯔꯦꯁꯟ ꯇꯧꯈ꯭ꯔꯕꯅꯤ, 1999ꯗ ꯁ꯭ꯀ꯭ꯔꯨ ꯑꯅꯤ ꯌꯥꯎꯔꯤꯑꯕ꯫ ꯑꯗꯨꯃꯛꯇꯗ ꯑꯩ ꯁꯥꯟꯅꯔꯦꯕ, ꯏꯟꯇꯔꯅꯦꯁꯅꯦꯜꯗ ꯃꯦꯗꯜ ꯑꯅꯤ, ꯑꯍꯨꯝ, ꯁꯤ ꯇꯦꯛꯇ꯭ꯔꯤꯉꯩꯗ ꯑꯍꯨꯝ ꯑꯃ ꯂꯧꯔꯦ꯫ ꯁꯤꯒꯤ ꯁ꯭ꯀ꯭ꯔꯨ ꯌꯥꯎꯔ ꯃꯇꯨꯡꯗ ꯃꯦꯗꯜ ꯑꯅꯤ, ꯑꯍꯨꯝ ꯑꯗꯨꯃꯥꯏꯅ ꯂꯧꯔꯦꯕ ꯏꯟꯇꯔꯅꯦꯁꯅꯦꯜꯗ꯫ ꯑꯗꯒꯤ ꯅꯦꯁꯅꯦꯜꯗꯗꯤ ꯑꯗꯨꯝ ꯇꯥꯖꯔꯤꯀꯣ꯫ ꯑꯁꯤ ꯀꯔꯤꯅꯅꯣ? ꯑꯩꯅ ꯇꯟꯗꯕꯗꯣ꯫ ꯑꯃꯔꯣꯝꯗ ꯍꯥꯏꯔꯗꯤ ꯑꯇꯟꯕ ꯑꯣꯏꯗꯣꯏꯅꯦꯕ꯫ ꯇꯟꯗꯕ, ꯑꯗꯒꯤ ꯀꯩꯗꯧꯁꯤꯒꯦ? ꯅꯥꯔꯦ ꯍꯥꯏꯗꯅ ꯐꯝ ꯂꯩꯔꯒꯗꯤ ꯑꯃꯨꯛ ꯍꯦꯟꯅ ꯅꯥꯕ ꯍꯦꯟꯖꯜꯂꯦ꯫ ꯑꯅꯥꯕꯁꯦ ꯋꯥꯈꯜꯗ ꯂꯣꯏ ꯂꯩꯕꯅꯦ꯫ ꯑꯗꯨꯅ ꯂꯥꯛꯏꯕ ꯌꯨꯝꯗ ꯂꯩꯕ ꯑꯅꯥꯕ ꯈꯨꯗꯤꯡꯃꯛꯁꯦ, ꯑꯅꯥꯕꯁꯦ ꯑꯩꯒꯤ ꯁꯥꯟꯅꯄꯣꯠꯅꯦ ꯈꯜꯂꯒꯅꯦ ꯂꯩꯕꯤꯌꯣꯕ꯫ ꯑꯗꯨ ꯑꯣꯏꯔꯒꯗꯤ ꯅꯈꯣꯏꯗ ꯅꯨꯡꯉꯥꯏꯕ ꯂꯥꯛꯀꯅꯤ꯫ ꯑꯗꯒꯤ ꯑꯩ ꯅꯥꯔꯕꯅꯤ, ꯑꯩ ꯆꯥꯕ ꯌꯥꯗꯕ, ꯑꯩ ꯁꯤ ꯆꯥꯕ ꯌꯥꯗ꯭ꯔꯦ ꯍꯥꯏꯔꯒꯕꯨ ꯑꯗꯨ ꯆꯥꯗ꯭ꯔꯒ ꯑꯩ ꯑꯋꯥꯠꯄꯁꯨ ꯂꯩꯕ ꯅꯠꯇꯦ꯫ ꯈꯤꯖꯤꯛ ꯈꯤꯖꯤꯛ ꯆꯥꯔꯒ ꯃꯥ ꯈꯔ ꯈꯔ ꯑꯗꯨꯅꯁꯨ ꯏꯅꯔꯖꯤ ꯑꯣꯏꯒꯗꯣꯏꯅꯦꯕ꯫ ꯉꯁꯤ ꯑꯩꯈꯣꯏ ꯅꯨꯄꯤ ꯑꯩꯈꯣꯏꯁꯦ ꯏꯟꯇꯔꯅꯦꯁꯅꯦꯜ ꯐꯨꯠꯕꯣꯜꯒꯤꯗꯁꯨ ꯉꯁꯤꯁꯦ, ꯏꯟꯇꯔꯅꯦꯁꯅꯦꯜꯗ ꯉꯁꯤ ꯃꯅꯤꯄꯨꯔꯤ ꯅꯨꯄꯤ ꯃꯩꯇꯩ ꯆꯅꯨꯅ ꯁꯨꯏꯇꯤꯅ ꯀꯦꯞꯇꯦꯟ ꯑꯣꯏꯗꯨꯅ ꯑꯩꯈꯣꯏꯗꯤ ꯂꯝꯖꯤꯡꯒꯗꯣꯔꯤꯕ ꯑꯩꯈꯣꯏꯒꯤ ꯏꯟꯗꯤꯌꯥꯒꯤꯗꯃꯛꯇ꯫ ꯑꯁꯨꯃꯥꯏꯅ ꯑꯩꯈꯣꯏꯒꯤ ꯃꯆꯥ ꯃꯆꯥꯗꯒꯤ ꯑꯩꯈꯣꯏ ꯅꯨꯄꯤ ꯑꯩꯈꯣꯏꯁꯦ ꯊꯧꯅꯥ ꯂꯩꯇꯕ ꯌꯥꯗꯦ꯫ ꯑꯗꯨꯅ ꯃꯆꯥ ꯃꯆꯥꯗꯒꯤ ꯍꯧꯔꯒ ꯃꯃꯥ ꯑꯐꯕꯤ, ꯃꯃꯥ ꯑꯐꯕꯤ ꯃꯆꯦ, ꯑꯐꯕꯤ ꯃꯆꯥ, ꯑꯐꯕꯤ ꯃꯄꯥ ꯂꯣꯏꯅꯃꯛ ꯑꯣꯏꯕ ꯉꯝꯃꯤ ꯍꯥꯏꯗꯅ ꯍꯥꯏꯖꯅꯤꯡꯉꯤ꯫ ꯑꯗꯨꯅ ꯉꯁꯤ ꯂꯥꯛꯈ꯭ꯔꯕꯁꯤꯡ ꯑꯁꯤꯅ ꯑꯩꯈꯣꯏꯅ ꯁꯨꯃꯥꯏꯅ ꯁꯔꯨꯛ ꯌꯥꯃꯤꯟꯅꯔꯤꯕꯁꯦ ꯊꯧꯅꯥ ꯍꯦꯟꯅ ꯍꯦꯟꯅ ꯂꯩꯁꯦ꯫ ꯑꯩꯈꯣꯏ ꯊꯧꯅꯥ ꯌꯥꯎꯗ꯭ꯔꯕꯗꯤ ꯑꯩꯈꯣꯏ ꯁꯨꯃꯥꯏꯅ ꯆꯠꯄ ꯉꯝꯃꯣꯏ꯫ ꯉꯁꯤꯗꯤ ꯌꯨꯝ ꯀꯌꯥꯗ, ꯍꯥꯏꯗꯤ, ꯈꯪꯕꯤꯗꯗꯅ ꯀꯌꯥ ꯂꯩꯔꯤ꯫ ꯑꯩꯈꯣꯏꯗꯤ ꯉꯁꯤ ꯊꯣꯛꯂꯛꯄ ꯉꯝꯂꯒ ꯋꯥꯀꯤꯡ ꯆꯠꯂꯤꯕꯁꯦ ꯑꯁꯤꯒꯤ ꯊꯧꯅꯥꯔꯤꯕ ꯉꯥꯛꯇꯅꯦꯅ ꯍꯥꯏꯖꯅꯤꯡꯉꯤ꯫ ꯏꯕꯨꯡ ꯏꯄ꯭ꯋꯥꯁꯤꯡꯅꯁꯨ ꯌꯥꯝꯅ ꯊꯥꯒꯠꯂꯦ꯫ ꯑꯗꯨꯅ ꯃꯊꯪ ꯋꯥꯀꯥꯊꯣꯟ ꯑꯁꯦ ꯑꯗꯨꯝ ꯁꯦꯝꯕꯤꯌꯣ, ꯑꯗꯨꯒ ꯑꯩꯈꯣꯏꯁꯨ ꯑꯗꯨꯝ ꯁꯔꯨꯛ ꯌꯥꯒꯅꯤ꯫ ꯃꯊꯪꯗꯗꯤ ꯁꯤꯗ ꯂꯩꯔꯤꯕ ꯏꯃꯥ ꯏꯕꯦꯜ ꯍꯩꯉꯥꯡꯒꯤ ꯀꯦꯟꯗ꯭ꯔꯒꯤ ꯁꯤꯗꯩꯁꯤꯗ ꯂꯩꯔꯤꯕ ꯁꯨꯃꯥꯏꯅ ꯁ꯭ꯋꯤꯄꯔ ꯑꯣꯏꯔꯒ ꯏꯃꯥ ꯏꯃꯩ ꯋꯥꯏꯁꯤꯗ ꯁꯤꯠ ꯁꯦꯡꯕ ꯅꯥꯟꯅꯕ ꯍꯣꯠꯅꯔꯤꯕꯁꯦ ꯃꯈꯣꯏ ꯌꯥꯎꯒꯅꯤ ꯍꯥꯏꯌꯦ꯫ ꯃꯈꯣꯏꯒꯤꯗꯃꯛꯇꯁꯨ ꯃꯊꯪꯒꯤꯗꯗꯤ ꯌꯥꯎꯅꯅꯕ ꯊꯣꯡ ꯂꯥꯎꯅ ꯍꯥꯡꯗꯣꯛꯆꯔꯤꯅꯦ ꯍꯥꯏꯔꯝꯃꯦ, ꯌꯥꯎꯒꯅꯤ ꯍꯥꯏꯗꯅ꯫ ꯑꯗꯨꯅ ꯌꯥꯝ ꯊꯥꯒꯠꯂꯦ꯫ ꯑꯩꯈꯣꯏ ꯁꯨꯃꯥꯏꯅ ꯏꯟꯇꯔꯅꯦꯁꯅꯦꯜ ꯋꯨꯃꯦꯟꯁ ꯗꯦ ꯑꯁꯤꯗ ꯑꯩꯈꯣꯏ ꯅꯨꯄꯤ ꯀꯌꯥ ꯌꯥꯎꯅꯤꯡꯕ ꯀꯌꯥ ꯌꯥꯎꯕ ꯐꯪꯗꯗꯨꯅ ꯂꯩꯔꯤ꯫ ꯑꯗꯨꯒ ꯑꯩꯈꯣꯏ ꯉꯁꯤ ꯈꯨꯃꯟ ꯂꯝꯄꯥꯛꯇ ꯂꯥꯛꯂꯒ ꯑꯩꯈꯣꯏꯅ ꯉꯁꯤ ꯖꯨꯝꯕꯥꯅꯤ ꯈꯪꯗꯦ, ꯑꯗꯨꯒ ꯃꯥꯒꯤ ꯋꯥꯀꯤꯡꯅꯤ ꯈꯪꯗꯦ, ꯆꯠꯄ ꯃꯌꯥꯝ ꯑꯁꯦ ꯊꯧꯅꯥ ꯐꯕꯤ ꯏꯃꯥ ꯑꯃ ꯃꯥꯒꯤ ꯂꯤꯡꯖꯦꯜꯗꯨ ꯌꯥꯎꯗꯅ ꯀꯅꯥ ꯑꯃꯠꯇꯅꯁꯨ ꯊꯣꯛꯂꯛꯄ ꯉꯝꯃꯣꯏ꯫ ꯉꯁꯤꯗꯤ ꯊꯧꯅꯥ ꯐꯕꯤ ꯏꯃꯥ ꯃꯌꯥꯝꯁꯤꯅ ꯃꯅꯤꯄꯨꯔ ꯑꯁꯦ ꯇꯪꯗꯨ ꯂꯩꯇꯥꯗ꯭ꯔꯕ ꯃꯇꯝ ꯑꯁꯤꯗ ꯑꯁꯤꯒꯨꯝꯕ ꯋꯥꯀꯤꯡ ꯔꯦꯁ ꯑꯁꯤ ꯆꯠꯂꯒ ꯑꯩꯈꯣꯏ ꯊꯧꯅꯥ ꯂꯩꯔꯤ ꯍꯥꯏꯅ ꯎꯠꯄꯁꯦ ꯑꯩꯈꯣꯏꯒꯤ ꯏꯊꯧꯗꯥꯡ ꯑꯃ ꯑꯣꯏ꯫ ꯃꯌꯥꯝꯗ ꯑꯩꯈꯣꯏꯅ ꯁꯥꯈꯤ ꯊꯣꯛꯅ ꯑꯩꯈꯣꯏꯒꯤ ꯃꯇꯧ ꯇꯝꯖꯁꯅꯨꯅ ꯍꯥꯏꯕꯁꯦ ꯃꯈꯣꯏ ꯎꯕ ꯀꯌꯥꯅ ꯌꯥꯎꯅꯤꯡꯉꯦ, ꯃꯣꯏꯁꯦ ꯀꯃꯥꯏꯅ ꯇꯧꯕꯅꯣ ꯍꯥꯏꯕ ꯂꯩꯍꯧꯕꯁꯨ ꯌꯥꯎꯋꯦ꯫ ꯑꯗꯨꯅ ꯈꯟꯅ ꯈꯟꯅ ꯈꯪꯍꯧꯗꯦꯀꯣ ꯍꯧꯈ꯭ꯔꯦ ꯃꯇꯝꯗꯣ꯫ ꯀꯜꯂꯛꯏꯀꯣ ꯀꯜꯂꯛꯏ ꯕꯤꯗ꯭ꯌꯥꯁꯛꯇꯤ꯫ ꯑꯀꯟꯕꯅ ꯑꯁꯣꯟꯕꯕꯨ ꯌꯩꯕꯤ꯫ ꯎꯄꯥꯏ ꯂꯩꯇ ꯇꯤꯟꯗ ꯀꯤꯖꯁꯨ ꯁꯨꯀ꯫ ꯑꯀꯟꯕꯅ ꯑꯁꯣꯟꯕꯕꯨ ꯌꯩꯕꯤ꯫ ꯎꯄꯥꯏ ꯂꯩꯇ ꯇꯤꯟꯗ ꯀꯤꯖꯁꯨ ꯁꯨꯀ꯫ ꯈꯟꯅ ꯈꯟꯅ ꯈꯪꯍꯧꯗꯦꯀꯣ ꯍꯧꯈ꯭ꯔꯦ ꯃꯇꯝꯗꯣ꯫ ꯀꯜꯂꯛꯏꯀꯣ ꯀꯜꯂꯛꯏ ꯕꯤꯗ꯭ꯌꯥꯁꯛꯇꯤ꯫ ꯏ, ꯏ, ꯎ, ꯎ, ꯑꯌꯨ ꯏꯃꯥ꯫ ꯑꯣꯖꯥꯗ ꯇꯥꯛꯂꯥ ꯊꯨꯝꯒꯤ ꯈꯪꯅꯤ꯫ ꯇꯠ ꯈꯠ, ꯇꯠ ꯈꯠ, ꯇꯥꯗ ꯈꯟꯕ ꯇꯥ꯫ ꯄꯥꯕꯨꯡꯁꯤꯅꯤ ꯊꯥꯗꯣꯛꯂꯝꯗꯧꯕ꯫ ꯐꯖꯕ꯫ ꯄꯥꯝꯃꯨꯕꯅꯤ ꯊꯥꯗꯣꯛꯂꯝꯗꯧꯕ, ꯀꯔꯝ ꯍꯥꯏꯅ ꯈꯜꯂꯁꯤꯒꯦ? ꯅꯨꯡꯁꯤ ꯋꯥꯍꯩꯗꯨꯅ ꯍꯥꯏꯕꯤꯔꯣ, ꯊꯃꯣꯏ ꯄꯦꯟꯅ ꯈꯟꯈꯤꯅꯕ꯫ ꯂꯣꯏꯍꯟꯒꯦ ꯉꯁꯤꯕꯨ꯫ ꯖꯒꯣꯏ ꯁꯥꯒꯦ꯫ Thank you, thank you. ꯃꯌꯥꯝ, ꯏꯁꯩꯁꯦ ꯑꯃꯨꯛꯀ ꯍꯟꯕ꯫ ꯅꯣꯏ ꯉꯁꯥꯏꯗꯩ ꯐꯣꯇꯣ ꯀꯥꯞꯄꯤꯁꯦ ꯆꯥꯔꯤꯉꯩꯗꯗꯤ ꯑꯝꯇ ꯀꯥꯞꯇꯦ꯫ Hello, hello. ꯑꯗꯨꯒ ꯑꯩꯅ ꯄꯥꯏꯔꯤꯕ ꯄꯥꯇ꯭ꯔꯁꯦ ꯀꯩ ꯌꯥꯎꯒꯦ ꯌꯦꯡꯃꯤꯟꯅꯔꯁꯤꯀꯣ꯫ ꯃꯌꯥꯝ ꯌꯥꯔꯦꯀꯣ? ꯃꯌꯥꯝ, ꯍꯧꯖꯤꯛꯀꯤ ꯈꯨꯅꯨꯒꯤ ꯃꯔꯨꯝꯁꯦ ꯃꯥꯒꯤ ꯂꯝꯕꯥ ꯑꯅꯤ ꯁꯥꯕ ꯌꯥꯒꯗ꯭ꯔꯥ? ꯁꯤꯅ ꯑꯃꯣꯝꯅꯤ, ꯃꯥꯒꯤ ꯂꯥꯕ ꯑꯃ ꯃꯊꯛꯇ ꯂꯩꯕꯗꯨ ꯃꯥꯏꯊꯤꯌꯦ꯫ ꯑꯃ ꯁꯨꯔꯦꯀꯣ꯫ ꯑꯅꯤ, ꯑꯍꯨꯝ, ꯃꯔꯤ, ꯃꯉꯥ, ꯇꯔꯨꯛ꯫ ꯃꯌꯥꯝ ꯇꯔꯦꯠ ꯁꯨꯔꯕ? ꯑꯗꯨꯝ ꯌꯦꯡꯉꯁꯤꯀꯣ꯫ ꯑꯗꯨꯒ ꯀꯧꯇꯥꯁꯤꯒ ꯀꯩ ꯌꯥꯎꯒꯦ ꯌꯦꯡꯍꯧꯔꯁꯤꯀꯣ ꯃꯌꯥꯝ꯫ ꯀꯩꯝ ꯌꯥꯎꯗ꯭ꯔꯦꯀꯣ? ꯅꯪ ꯑꯗꯨꯝ ꯂꯩꯈꯣꯀꯣ꯫ ꯁꯨꯃꯥꯏꯅ ꯂꯧꯊꯣꯛꯑꯒ ꯕꯣꯜ ꯈꯔ ꯈꯨꯠꯇ ꯌꯥꯎꯔꯝꯃꯤꯀꯣ꯫ ꯑꯗꯨꯒ ꯕꯣꯜꯁꯦ ꯁ꯭ꯋꯥꯏꯗ ꯍꯥꯏꯐꯦꯠꯇꯪ ꯂꯪꯈꯠꯂ ꯊꯝꯈ꯭ꯔꯒꯦ꯫ ꯑꯗꯨꯗ ꯕꯣꯜ ꯌꯥꯎꯔꯤꯕ ꯌꯦꯡꯉꯣ, ꯈꯪꯗꯣ꯫ ꯃꯌꯥꯝ, ꯕꯣꯜꯗꯣ ꯌꯥꯎꯗ꯭ꯔꯦꯀꯣ? ꯕꯣꯜꯁꯦ ꯁꯤ ꯍꯧꯖꯤꯛ ꯈꯜ ꯌꯧꯔꯤꯅꯤꯀꯣ? ꯕꯣꯜꯁꯦ ꯁꯤꯗ ꯂꯩꯌꯦꯕ, ꯃꯌꯥꯝ ꯎꯗꯕꯩ ꯋꯥꯅꯦꯕꯀꯣ꯫ ꯕꯣꯜꯁꯦ ꯑꯩꯅ ꯁꯨꯃꯥꯏꯅ ꯇꯥꯞ ꯄꯥꯏꯔꯅꯦ, ꯁꯤꯗꯩꯗ ꯄꯥꯞ ꯄꯥꯞ ꯌꯣꯟꯕ꯫ ꯑꯗꯒꯤ ꯈꯦꯇ꯭ꯔꯤꯃꯌꯨꯝ, ꯈꯦꯇ꯭ꯔꯤꯃꯌꯨꯝ ꯄ꯭ꯔꯦꯃꯥ ꯗꯦꯕꯤ꯫ ꯑꯣ, ꯅꯪ ꯂꯩꯕꯤꯔꯝꯃꯦ꯫ ꯅꯣꯡꯊꯣꯡꯕꯝ ꯔꯣꯃꯤꯌꯣ ꯁꯤꯡ꯫ ꯃꯃꯥꯡꯗ, ꯃꯃꯥꯡꯗ꯫ ꯁꯦ, ꯁꯣꯝꯗ꯫ ꯈꯦꯇ꯭ꯔꯤꯃꯌꯨꯝ ꯖꯌꯟꯇꯤꯕꯂꯥ꯫ ꯑꯣ, ꯁꯣꯔꯤ, ꯁꯣꯔꯤ, ꯖꯌꯟꯇꯤꯕꯂꯥ꯫ ꯄꯦꯁꯤꯃꯌꯨꯝ ꯊꯕꯥ ꯗꯦꯕꯤ꯫ ꯊꯕꯥ ꯗꯦꯕꯤ꯫ ꯈꯨꯕꯥꯛ ꯑꯝꯇ ꯈꯨꯕꯤꯔꯁꯦ, ꯈꯨꯕꯥꯛ ꯑꯝꯇ ꯈꯨꯕꯤꯔꯁꯦ꯫ ꯃꯇꯨꯡ ꯇꯥꯔꯛꯄꯁꯤ꯫